"ꯊꯣꯏꯁꯅꯥ, ꯗꯥ ꯊꯧꯕꯁꯦ ꯑꯥꯗ ꯂꯥꯛꯑꯦ ꯇꯨ, ꯑꯩ ꯂꯛꯅꯒꯦ ꯌꯦꯡꯉꯣ ꯁꯤꯗꯤ꯫" "ꯂꯤꯟꯊꯣꯏ, ꯇꯧꯔꯨꯅꯨꯀꯣ, ꯑꯩꯉꯣꯟꯗ ꯑꯃꯨꯛ ꯉꯥꯡꯉꯛꯀꯅꯤ꯫" "ꯀꯩꯁꯨ ꯇꯧꯔꯣꯏ, ꯑꯩ ꯇꯧꯒꯦ ꯌꯦꯡꯉꯣ꯫" ꯊꯧꯕꯁꯨ ꯁꯨꯝ ꯂꯥꯛꯄꯅ ꯊꯣꯏꯁꯅꯥꯍꯣꯏꯒꯤ ꯃꯅꯥꯛꯇ ꯌꯧꯔꯦ꯫ ꯊꯧꯕ ꯊꯣꯏꯁꯅꯥꯗ ꯌꯦꯡꯂꯒ, "ꯍꯥꯏ ꯃꯤꯠꯂꯥꯎꯕꯤ, ꯅꯣꯏꯗꯤ ꯀꯗꯥꯏ ꯆꯠꯂꯨꯔꯤꯕ?" ꯂꯤꯟꯊꯣꯏꯅ, "ꯗꯥ ꯊꯧꯕ, ꯃꯤꯠꯂꯥꯎꯕꯤ ꯀꯥꯏꯅ ꯂꯛꯅꯕꯤꯅꯨꯗ꯫ ꯑꯩꯈꯣꯏꯁꯦ ꯂꯩꯁꯥꯕꯤ ꯐꯥꯔꯕꯅꯦ꯫" "ꯀꯔꯤ? ꯂꯩꯁꯥꯕꯤ ꯐꯥꯔꯦꯕ? ꯅꯞꯇꯅꯕ?" "ꯗꯥ ꯊꯧꯕ, ꯅꯪꯅꯦ ꯑꯩꯈꯣꯏ ꯊꯣꯏꯁꯅꯥꯗ ꯀꯣꯏꯊꯠꯍꯟꯗꯅꯀꯣ ꯍꯧꯔꯛꯀꯅꯨꯀꯣ꯫" "ꯀꯤꯕꯨ ꯀꯤꯔꯦꯗ, ꯑꯩ ꯆꯠꯇ ꯆꯠꯍꯧꯔꯒꯦ꯫" "ꯀꯩꯅꯣ ꯂꯤꯟꯊꯣꯏ, ꯅꯪꯅ ꯍꯥꯏꯗꯨꯕꯣ?" "ꯁꯤꯅ ꯐꯠꯇ꯭ꯔꯣ? ꯃꯥꯁꯨ ꯆꯠꯈ꯭ꯔꯦꯗꯅ꯫" ꯑꯁꯨꯝꯅ ꯂꯤꯟꯊꯣꯏꯒ ꯊꯣꯏꯁꯅꯥꯒꯗꯣ ꯃꯌꯨꯝꯗ ꯆꯠꯈ꯭ꯔꯦ꯫ ꯊꯣꯏꯁꯅꯥ ꯆꯍꯤ 18ꯃꯨꯛ ꯁꯨꯔꯦ, ꯀ꯭ꯂꯥꯁ 12 ꯇꯝꯂꯤꯕꯤ ꯅꯨꯄꯤ ꯃꯆꯥꯅꯤ꯫ ꯊꯣꯏꯁꯅꯥꯅ ꯃꯃꯥꯗ, "ꯏꯃꯥꯎ, ꯍꯣ ꯏꯃꯥꯎ, ꯑꯩꯅ ꯍꯥꯏꯕꯗꯣ ꯀꯩꯗꯧꯉꯩ ꯂꯩꯁꯦ ꯍꯥꯏꯅꯣꯕ?" "ꯀꯔꯤꯅꯣ ꯅꯪꯅ ꯂꯩꯌꯨ ꯍꯥꯏꯔꯤꯕꯣ?" "ꯑꯩꯅ ꯐꯣꯟ ꯑꯃ ꯂꯩꯁꯦ ꯍꯥꯏꯕꯗꯣ꯫" "ꯑꯗꯨꯒꯤ ꯑꯣꯏꯔꯗꯤꯅꯦ, ꯅꯄꯥꯗ ꯍꯥꯏꯔꯨꯔꯣ꯫ ꯀꯔꯤ ꯍꯥꯏꯔꯛꯀꯦ ꯌꯦꯡꯉꯨ꯫" "ꯕꯕꯥꯗ ꯍꯥꯏꯕꯗꯤ ꯇꯜꯂꯦꯕ, ꯃꯃꯥꯅ ꯑꯣꯏꯅ ꯍꯥꯏꯕꯤꯌꯣꯕ꯫" "ꯍꯩ ꯇꯥꯅꯤꯡꯗꯦꯀꯣ꯫ 12ꯀꯤ ꯑꯦꯛꯖꯥꯝ ꯐꯥꯎ ꯊꯥꯗ꯭ꯔꯤ, ꯐꯣꯟ ꯐꯣꯟ ꯑꯅ꯫ ꯅꯪ ꯅꯄꯥ ꯇꯥꯔꯗꯤ ꯁꯣꯏꯗꯅ ꯐꯨꯕꯤꯔꯅꯤ꯫" "ꯏꯃꯥ, ꯑꯩꯅ ꯐꯣꯟ ꯂꯩꯁꯦ ꯍꯥꯏꯔꯤꯁꯦ ꯉꯥꯎꯁꯤꯟꯅꯒꯦꯅ ꯇꯧꯕꯒꯤ ꯅꯠꯇꯤꯌꯦ꯫ ꯍꯧꯖꯤꯛꯇꯤ ꯂꯥꯏꯔꯤꯛꯀꯤ ꯀꯣꯏꯁꯟ ꯑꯟꯁꯔ ꯑꯣꯏꯔꯣ, ꯂꯣꯏꯅ ꯐꯣꯟꯗ ꯊꯥꯅꯔꯕꯅꯦ꯫ ꯑꯗꯨꯅꯅꯦ, ꯑꯩꯒꯤ ꯅꯠꯇ꯭ꯔꯁꯨ ꯑꯩꯈꯣꯏ ꯌꯨꯝꯒꯤ ꯑꯃꯗꯤ ꯂꯩꯔꯁꯦꯕ꯫" ꯑꯁꯨꯝꯅ ꯃꯃꯥ ꯃꯆꯥ ꯋꯥꯔꯤ ꯁꯥꯟꯅꯗꯨꯅ ꯂꯩꯔꯤꯉꯩ, ꯃꯄꯥ ꯀꯣꯏꯔꯦꯡꯗꯨ ꯃꯌꯨꯝꯗ ꯍꯜꯂꯛꯏ꯫ ꯀꯣꯏꯔꯦꯡ ꯃꯆꯥꯅꯨꯄꯤ ꯊꯣꯏꯁꯅꯥꯗ ꯌꯦꯡꯂꯒ, "ꯏꯆꯥ ꯊꯣꯏ, ꯀꯔꯤꯅꯣꯅꯦ ꯅꯪꯅ ꯅꯃꯥꯗ ꯂꯩꯌꯨ ꯍꯥꯏꯔꯤꯕꯗꯨꯕꯣ?" "ꯑꯣ, ꯃꯣꯏꯒꯤꯅꯦ, ꯃꯣꯕꯥꯏꯜ ꯐꯣꯟꯗꯣ ꯂꯩꯌꯣꯌꯦ꯫" "ꯍꯥ? ꯐꯣꯟ ꯍꯥꯏꯕ?" "ꯕꯕꯥ, ꯑꯩꯒꯤ ꯅꯠꯇ꯭ꯔꯁꯨ ꯑꯩꯈꯣꯏ ꯌꯨꯝꯒꯤ ꯑꯃꯗꯤ ꯂꯩꯔꯁꯤ꯫ ꯕꯕꯥꯍꯣꯏꯅꯁꯨ ꯄꯥꯏꯕ ꯌꯥꯕ ꯑꯃ꯫ ꯁꯤꯒꯤ ꯀꯤꯄꯦꯗ ꯐꯣꯟꯁꯤꯗꯤ ꯚꯤꯗꯤꯑꯣ ꯌꯦꯡꯕꯁꯨ ꯌꯥꯔꯣꯏ, ꯄꯥꯎ ꯇꯥꯕꯁꯨ ꯌꯥꯔꯣꯏ꯫ ꯑꯗꯨꯅ ꯐꯤꯂꯝ ꯌꯦꯡꯕꯁꯨ ꯌꯥꯕ, ꯄꯥꯎ ꯇꯥꯕꯁꯨ ꯌꯥꯕ ꯑꯃ ꯂꯩꯔꯁꯤ꯫" "ꯏꯆꯥ ꯊꯣꯏꯅ ꯍꯥꯏꯕ ꯆꯨꯝꯃꯤ꯫ ꯃꯁꯤꯒꯤ ꯐꯣꯟ ꯃꯆꯥꯁꯤꯗꯤ ꯀꯔꯤꯁꯨ ꯌꯥꯗꯦ꯫ ꯑꯗꯨꯅ ꯏꯆꯥꯅ ꯍꯥꯏꯕ ꯄꯥꯎ ꯇꯥꯕꯁꯨ ꯌꯥꯕ ꯐꯣꯟꯗꯣ, ꯃꯗꯨ ꯑꯣꯏꯅ ꯑꯃ ꯂꯩꯔꯁꯤ꯫ ꯑꯁꯨꯝ ꯇꯧꯅ ꯊꯣꯏꯁꯅꯥꯅ ꯅꯤꯡꯉꯥꯏ ꯇꯧꯗꯨꯅ ꯃꯥꯅ ꯄꯥꯝꯕ ꯐꯣꯟ ꯑꯃ ꯂꯩꯔꯦ꯫ ꯊꯣꯏꯁꯅꯥ ꯃꯉꯥꯎ ꯊꯤꯕ ꯅꯨꯄꯤ ꯃꯆꯥ ꯑꯃꯅꯤ꯫ ꯏꯟꯈꯠꯂꯛꯄ ꯃꯇꯝ ꯑꯣꯏꯕꯅ ꯅꯨꯡꯁꯤ ꯅꯨꯡꯉꯣꯜꯒꯤ ꯂꯝꯕꯤꯗꯁꯨ ꯈꯣꯡ ꯊꯥꯡꯖꯤꯟꯅꯤꯡꯕ ꯃꯇꯝ ꯍꯥꯏꯕꯗꯨꯅꯤ꯫ ꯊꯣꯏꯁꯅꯥꯅ ꯈꯣꯏꯗꯥꯖꯕ ꯃꯈꯣꯏꯒꯤ ꯂꯩꯀꯥꯏꯒꯁꯨ ꯊꯪꯅꯕ ꯊꯧꯕꯁꯨ ꯃꯍꯥꯛꯅ ꯅꯨꯡꯁꯤꯖꯔꯨꯔꯦ꯫ ꯊꯧꯕꯁꯨ ꯆꯍꯤ 25ꯃꯨꯛ ꯁꯨꯔꯦ꯫ ꯃꯥꯁꯨ ꯀꯣꯂꯦꯖ ꯀꯥꯔꯤ꯫ ꯑꯌꯨꯛꯀꯤ ꯃꯇꯝꯅꯤ꯫ ꯊꯣꯏꯁꯅꯥ ꯁꯅꯥꯕꯨꯜ ꯑꯃ ꯄꯥꯏꯗꯨꯅ ꯈꯨꯜꯒꯤ ꯄꯨꯈ꯭ꯔꯤ ꯆꯧꯗ ꯏꯁꯤꯡ ꯁꯣꯛꯄ ꯂꯥꯛꯂꯤ꯫ ꯊꯧꯕꯁꯨ ꯀꯣꯂꯦꯖ ꯆꯠꯅꯅꯕ ꯍꯥꯏꯗꯨꯅ ꯏꯔꯨꯖꯔꯒ ꯂꯩꯔꯝꯃꯤ꯫ ꯊꯣꯏꯁꯅꯥ ꯋꯥꯈꯜꯗ, "ꯗꯥ ꯊꯧꯕꯁꯦ ꯑꯃꯨꯛ ꯏꯔꯨꯖꯔꯒ ꯂꯩꯔꯝꯃꯦ ꯇꯧꯔꯤꯁꯦ꯫ ꯑꯩꯗꯤ ꯃꯥ ꯎꯕꯁꯦ ꯍꯦꯛꯇ ꯏꯁꯥꯁꯦ ꯀꯩꯅꯣꯝꯃ ꯇꯧꯋꯦꯕ꯫ ꯀꯧꯒꯦ ꯀꯧꯒꯦ ꯈꯜꯂꯁꯨ ꯍꯦꯛꯇ ꯉꯝꯗꯕ꯫ ꯃꯥꯅ ꯀꯧꯔꯛꯑꯗꯤ ꯐꯅꯤꯗ꯫" ꯑꯁꯤ ꯈꯟꯅ ꯈꯟꯅ ꯊꯣꯏꯁꯅꯥꯗꯣ ꯏꯁꯤꯡ ꯁꯣꯛꯇꯈꯩ ꯁꯅꯥꯕꯨꯟꯗꯣ ꯆꯥꯝꯊꯣꯛꯄ ꯁꯥꯟꯅꯗꯨꯅ ꯂꯩꯔꯤ꯫ ꯊꯧꯕꯁꯨ ꯏꯔꯨꯖꯕ ꯂꯣꯏꯔꯗꯨꯅ ꯃꯌꯥꯝꯒꯤ ꯏꯁꯤꯡ ꯁꯣꯛꯐꯝꯗꯨꯗ ꯏꯁꯤꯡ ꯁꯣꯛꯄ ꯆꯪꯂꯛꯄꯗ ꯊꯣꯏꯁꯅꯥꯅ ꯇꯧꯔꯤꯕ ꯃꯇꯧꯗꯨꯗ ꯈꯪꯂꯥꯎ ꯂꯥꯎꯔꯛꯏ꯫ "ꯍꯩ ꯃꯤꯠꯂꯥꯎꯕꯤ, ꯄꯨꯈ꯭ꯔꯤ ꯃꯄꯥꯟꯗꯨꯗ ꯀꯔꯤ ꯋꯥꯈꯟꯗꯅꯣ ꯃꯪꯉꯤꯗꯨꯅ?" "ꯗꯥ ꯊꯧꯕ, ꯀꯩꯅꯣ ꯑꯗꯨ ꯀꯟꯅ ꯂꯥꯎꯔꯤꯗꯨꯕꯣ?" "ꯅꯠꯇꯦ, ꯀꯔꯤ ꯋꯥꯈꯟꯗꯕꯨ ꯃꯪꯉꯤꯅꯣꯕ? ꯍꯥ? ꯃꯤꯠꯂꯥꯎꯕꯤ ꯅꯪꯕꯣ?" "ꯗꯥ ꯊꯧꯕ, ꯃꯤꯠꯂꯥꯎꯕꯤ ꯍꯥꯏꯕꯗꯣ ꯍꯥꯏꯅꯣ ꯍꯥꯏꯔꯒ꯫" "ꯁꯦ ꯍꯟꯗꯣꯛꯑꯁꯦ, ꯑꯩ ꯊꯦꯡꯈ꯭ꯔꯦ꯫ ꯏꯁꯤꯡꯁꯦ ꯑꯝꯇ ꯁꯣꯛꯈꯤꯒꯦ꯫ ꯑꯗꯨꯒꯅꯦ, ꯅꯪ ꯃꯪꯒꯦꯁꯨꯅꯦ, ꯑꯗꯨꯝ ꯃꯪꯖꯍꯧꯔꯣꯕ꯫" ꯑꯁꯤ ꯍꯥꯏꯗꯨꯅ ꯊꯧꯕ ꯃꯥꯒꯤ ꯏꯁꯤꯡꯗꯨ ꯁꯣꯛꯇꯨꯅ ꯊꯣꯏꯁꯅꯥꯗ ꯍꯟꯅ ꯐꯥꯎ ꯌꯦꯡꯂꯝꯗ ꯑꯗꯨꯝ ꯆꯠꯈꯤ꯫ ꯊꯣꯏꯁꯅꯥ ꯆꯠꯈ꯭ꯔꯤꯕ ꯊꯧꯕꯕꯨ ꯌꯦꯡꯗꯨꯅ, "ꯀꯔꯤꯃꯠꯇꯒ ꯍꯟꯅ ꯌꯦꯡꯂꯝꯗꯕꯤ ꯆꯠꯈ꯭ꯔꯤꯁꯤ ꯌꯦꯡꯉꯨꯅꯦ꯫ ꯃꯥꯁꯨ ꯑꯩꯅ ꯎꯠꯂꯤꯕ ꯃꯑꯣꯡꯁꯦ ꯈꯔꯗꯤ ꯈꯪꯐꯝ ꯊꯣꯛꯄꯅꯦꯕ꯫ ꯈꯪꯅ ꯈꯪꯅ ꯈꯪꯁꯤꯟꯅꯗ꯭ꯔꯤꯅꯦ ꯃꯥꯒꯤꯁꯦ꯫ ꯑꯩꯅꯅꯦ ꯁꯥꯎꯔꯛꯇꯅ ꯀꯣꯛ ꯅꯨꯡꯁꯤ ꯍꯥꯏꯖꯤꯟꯗꯣꯏꯅꯦ ꯉꯁꯤ꯫" ꯅꯨꯃꯤꯗꯥꯡꯒꯤ ꯃꯇꯝꯅꯤ꯫ ꯁꯈꯤ ꯆꯥꯛ ꯊꯣꯡꯂꯤ꯫ ꯀꯣꯏꯔꯦꯡꯅ ꯐꯣꯟꯗ ꯄꯥꯎ ꯇꯥꯔꯤ꯫ ꯊꯣꯏꯁꯅꯥꯁꯨ ꯂꯥꯏꯔꯤꯛ ꯄꯥꯔꯤ꯫ ꯀꯣꯏꯔꯦꯡ ꯄꯥꯎ ꯇꯥꯅ ꯇꯥꯅ, "ꯍꯩ ꯏꯆꯥ ꯊꯣꯏ, ꯄꯥꯎꯒꯁꯦ ꯑꯃꯠꯇ ꯇꯥꯅꯤꯡꯗ꯭ꯔꯦ꯫ ꯂꯤꯂꯥꯔ ꯀꯔꯤꯅꯣ ꯑꯃ ꯊꯥꯔꯨ ꯂꯥꯛꯑꯣ꯫" "ꯊꯣꯏꯁꯅꯥ, ꯂꯥꯛꯑꯣ ꯂꯥꯛꯑꯣ, ꯆꯥꯛꯁꯤꯁꯨꯅꯦ ꯆꯥꯊꯣꯛꯍꯧꯔꯁꯤ꯫" ꯊꯣꯏꯁꯅꯥ ꯂꯥꯛꯇꯨꯅ ꯃꯈꯣꯏ ꯄꯨꯟꯅ ꯂꯤꯂꯥ ꯇꯥꯅ ꯇꯥꯅ ꯆꯥꯛꯇꯨ ꯆꯥꯃꯤꯟꯅꯔꯦ꯫ ꯆꯥꯛ ꯇꯣꯛꯂꯗꯨꯅ ꯊꯣꯏꯁꯅꯥ ꯐꯣꯟꯗꯨ ꯄꯥꯏꯔꯒ FBꯗ ꯆꯪꯗꯨꯅ ꯊꯧꯕꯒꯤ ꯑꯦꯀꯥꯎꯟꯠ ꯀꯟꯅ ꯊꯤꯔꯤ꯫ "ꯃꯥꯒꯤ ꯑꯦꯀꯥꯎꯟꯠꯁꯤꯕꯨ ꯑꯣ, ꯁꯤ ꯂꯩꯔꯦ, ꯁꯤ ꯂꯩꯔꯦ꯫ ꯐ꯭ꯔꯦꯟ ꯔꯤꯀ꯭ꯋꯦꯁ ꯍꯦꯛꯇ ꯊꯥꯖꯤꯜꯂꯒꯦ꯫" ꯊꯧꯕꯁꯨ ꯐꯦꯁꯕꯨꯛ ꯄꯥꯏꯗꯨꯅ ꯂꯩꯔꯝꯕꯅꯤ꯫ ꯐ꯭ꯔꯦꯟ ꯔꯤꯀ꯭ꯋꯦꯁ ꯑꯃ ꯂꯥꯛꯄꯗꯨꯗ, "ꯑꯥꯏ, ꯁꯤꯗꯤ ꯀꯅꯥꯅꯣ? ꯃꯁꯛꯁꯦ ꯐꯅ ꯑꯗꯨꯝ ꯐꯖꯩꯅꯦ꯫ ꯑꯦꯛꯁꯦꯞ ꯍꯦꯛꯇ ꯇꯧꯁꯤꯜꯂꯒꯦ꯫" ꯊꯣꯏꯁꯅꯥꯒꯤ ꯑꯦꯀꯥꯎꯟꯗꯣ ꯃꯥꯒꯤ ꯃꯤꯡꯗ ꯂꯩꯇꯦ, ꯂꯥꯏꯖꯆꯅꯨ ꯍꯥꯏꯅ ꯂꯩꯔꯝꯃꯤ꯫ ꯑꯗꯨꯒ ꯃꯥꯒꯤ ꯄ꯭ꯔꯣꯐꯥꯏꯜ ꯄꯤꯛꯆꯔꯗꯨꯅ ꯃꯥꯅ ꯁ꯭ꯀꯨꯜꯒꯤ ꯐꯪꯁꯟꯗ ꯖꯒꯣꯏ ꯊꯣꯛꯈꯤꯕꯒꯤ ꯐꯣꯇꯣꯗꯨꯅꯤ꯫ ꯑꯁꯦꯡꯕꯒꯤ ꯁꯛꯇꯝꯒ ꯐꯣꯇꯣꯗꯨꯒꯤ ꯁꯛꯇꯝꯗꯨꯒꯗꯤ ꯌꯥꯝꯅ ꯈꯦꯠꯅꯈ꯭ꯔꯦ꯫ ꯑꯗꯨꯅ ꯊꯧꯕꯅ ꯊꯣꯏꯁꯅꯥꯅꯤ ꯍꯥꯏꯕꯁꯤ ꯈꯪꯗꯕꯅꯤ꯫ ꯊꯣꯏꯁꯅꯥꯁꯨ ꯊꯧꯕꯅ ꯐ꯭ꯔꯦꯟ ꯔꯤꯀ꯭ꯋꯦꯁ ꯑꯦꯛꯁꯦꯞ ꯇꯧꯔꯛꯄꯒ "ꯍꯥꯏ ꯕ꯭ꯔꯣ" ꯍꯥꯏꯅ ꯇꯦꯛꯁ ꯑꯃ ꯇꯧꯁꯤꯜꯂꯤ꯫ ꯇꯦꯛꯁꯀ ꯊꯥꯖꯤꯜꯂꯛꯏꯅꯦ꯫ ꯑꯩꯁꯨ ꯍꯦꯛꯇ ꯍꯜꯂꯒꯦ꯫ "ꯍꯦꯜꯂꯣ ꯁꯤꯁꯇꯔ, ꯃꯤꯡꯗꯨꯕꯨ ꯑꯃꯨꯛꯇ ꯈꯪꯖꯕ ꯌꯥꯒꯗ꯭ꯔꯣ?" ꯊꯣꯏꯁꯅꯥ ꯉꯛꯅ, "ꯗꯥ ꯊꯧꯕꯒꯤꯁꯦ ꯑꯩꯕꯨ ꯈꯪꯗ꯭ꯔꯖꯥꯠꯂꯣ? ꯅꯠꯇ꯭ꯔꯒ ꯈꯪꯅ ꯈꯪꯅ ꯁꯥꯟꯅꯔꯤꯖꯥꯠꯂꯣ? ꯑꯗꯨꯗꯤ ꯑꯩꯁꯨ ꯈꯪꯗꯕ ꯁꯥꯔꯒ ꯇꯦꯛꯁ ꯍꯦꯛꯇ ꯍꯜꯂꯒꯦ꯫ ꯂꯥꯏꯖꯆꯅꯨ ꯀꯧꯋꯦ, ꯁꯣꯝꯒꯤꯗꯤ?" "ꯊꯧꯕ ꯀꯧꯋꯦ꯫ ꯑꯗꯣ ꯐ꯭ꯔꯦꯟ ꯑꯣꯏꯅ ꯁꯨꯝ ꯈꯪꯅꯕ ꯌꯥꯏꯀꯣ?" "ꯌꯥꯏꯌꯦ꯫ ꯑꯗꯣ ꯁꯣꯝꯁꯦ ꯑꯩꯉꯣꯟꯗꯒꯤꯗꯤ ꯈꯔ ꯍꯜꯂꯝꯒꯗꯕ ꯃꯥꯜꯂꯦ꯫ ꯆꯍꯤꯕꯨ ꯀꯌꯥ ꯁꯨꯕꯤꯔꯒꯦ? ꯃꯤꯡꯒꯧꯗ ꯅꯪ ꯃꯥ ꯁꯤꯖꯤꯟꯅꯕꯁꯦ ꯅꯨꯡꯉꯥꯏꯇꯗꯨꯅ ꯇꯧꯕꯅꯤ, ꯂꯥꯟꯅ ꯂꯧꯕꯤꯅꯨ꯫" "ꯑꯗꯨꯒꯤꯗꯤ ꯀꯩꯁꯨ ꯀꯥꯏꯗꯦꯗ꯫ ꯑꯩꯕꯨꯗꯤ 25 ꯁꯨꯔꯦ꯫ ꯑꯗꯣ ꯁꯣꯝ ꯁꯤꯁꯇꯔꯒꯤꯗꯤ?" ꯊꯣꯏꯁꯅꯥ ꯉꯥꯏꯍꯥꯛꯇꯪ ꯋꯥꯈꯜ ꯈꯜꯂꯤ꯫ "ꯑꯩꯕꯨ ꯆꯍꯤꯁꯦ ꯑꯁꯦꯡꯕꯒꯤ ꯍꯥꯏꯗꯣꯛꯑꯁꯤꯔꯅꯦ? ꯍꯥꯏꯗꯣꯛꯑꯔꯣꯏꯒꯦꯗ꯫ ꯑꯩꯒꯤꯅ 21 ꯁꯨꯔꯦ꯫" "ꯑꯗꯣ ꯀꯩꯗꯧꯔꯝꯃꯤꯅꯣ ꯍꯧꯖꯤꯛꯄꯣ?" "ꯆꯥꯛ ꯇꯣꯛꯂꯛꯄꯒꯤ ꯀꯣꯜ ꯂꯤꯛ ꯋꯥꯏꯔꯝ ꯇꯥꯁꯤꯜꯂꯝꯕꯅꯤ꯫" "ꯊꯕꯛ ꯀꯌꯥꯝ ꯐꯔꯤꯖꯥꯠꯅꯤꯅꯦ꯫ ꯑꯗꯣ ꯂꯩꯐꯝꯗꯤ ꯀꯥꯏꯗꯩ ꯑꯣꯏꯔꯕꯅꯣ?" ꯊꯣꯏꯁꯅꯥ ꯃꯃꯥ ꯁꯈꯤ ꯂꯥꯛꯄꯗꯒꯤ ꯄꯥꯏꯔꯝꯕ ꯐꯣꯟꯗꯨ ꯊꯝꯗꯨꯅ ꯂꯥꯏꯔꯤꯛ ꯄꯥꯁꯤꯟꯅꯔꯦ꯫ "ꯏꯕꯦꯝꯃ, ꯏꯃꯥꯁꯦ ꯇꯨꯝꯊꯕ ꯌꯥꯗ꯭ꯔꯦ꯫ ꯂꯤꯂꯥꯔ ꯀꯔꯤꯅꯣꯃ ꯌꯦꯡꯉꯒꯅꯦ ꯄꯣꯊꯥꯕ ꯌꯥꯕ꯭ꯔꯥ ꯌꯦꯡꯒꯦ꯫ ꯅꯪ ꯐꯣꯟꯗꯣ ꯁꯤꯖꯤꯟꯅꯗ꯭ꯔꯕꯗꯤ ꯏꯃꯥꯗ ꯄꯤꯔꯛꯑꯣ꯫" "ꯍꯣꯏ ꯏꯃꯥ, ꯁꯦ, ꯂꯤꯂꯥꯗꯣ ꯊꯥꯔꯕꯅꯦ꯫ ꯅꯪꯁꯨ ꯇꯨꯝꯅꯕ ꯇꯧꯔꯣ꯫ ꯃꯇꯝꯁꯦ ꯊꯦꯡꯖꯤꯜꯂꯛꯂꯦ꯫ ꯌꯥꯝ ꯊꯦꯡꯅꯁꯨ ꯄꯥꯒꯅꯨꯀꯣ꯫" ꯊꯣꯏꯁꯅꯥ ꯃꯌꯥꯏ ꯑꯣꯏꯔꯞꯅ ꯂꯥꯏꯔꯤꯛꯁꯨ ꯑꯗꯨꯝ ꯐꯩ꯫ ꯃꯥꯒꯤ ꯍꯥꯏꯕꯕꯨ ꯃꯉꯥꯎꯗꯤ ꯈꯔ ꯊꯤꯒꯜꯂꯤ꯫ ꯃꯃꯥ ꯁꯈꯤ ꯍꯦꯛ ꯆꯠꯈꯤꯕꯒ ꯊꯣꯏꯁꯅꯥꯁꯨ ꯐꯃꯨꯡꯗ ꯀꯥꯈꯠꯇꯨꯅ ꯉꯁꯥꯏ ꯊꯧꯕꯒ ꯊꯥꯅꯈꯤꯕ ꯇꯦꯛꯁꯇꯣ ꯅꯤꯡꯁꯤꯡ ꯅꯤꯡꯁꯤꯡ ꯃꯣꯃꯣꯟꯁꯨ ꯅꯣꯛꯆꯔꯤ꯫ "ꯗꯥ ꯊꯧꯕꯁꯦ ꯑꯩꯅꯤ ꯈꯪꯗ꯭ꯔꯦ꯫ ꯑꯗꯨꯗꯤ ꯑꯩꯁꯨ ꯂꯣꯠꯂꯒ ꯃꯉꯣꯟꯗ ꯑꯩꯒꯤ ꯅꯨꯡꯁꯤꯕꯁꯦ ꯐꯣꯡꯗꯣꯛꯂꯒꯦ꯫ ꯑꯩꯒꯤ ꯄ꯭ꯔꯣꯐꯥꯏꯜꯁꯤꯁꯨ ꯑꯃ ꯍꯣꯡꯗꯣꯛꯑꯒꯦ꯫" ꯃꯇꯝꯗꯤ ꯑꯁꯨꯝ ꯑꯁꯨꯝ ꯍꯧꯈꯤ꯫ ꯊꯧꯕ ꯑꯃꯗꯤ ꯊꯣꯏꯁꯅꯥ ꯅꯨꯡꯇꯤꯒꯤ ꯇꯦꯛꯁ ꯊꯥꯅꯔꯛꯄꯅ ꯊꯧꯕꯁꯨ ꯅꯣꯡꯃ ꯅꯣꯡꯃꯒꯤ ꯅꯨꯡꯁꯤꯕ ꯍꯦꯟꯒꯠꯂꯛꯂꯦ꯫ ꯑꯗꯨꯕꯨ ꯊꯧꯕꯅꯗꯤ ꯂꯥꯏꯖ ꯆꯅꯨꯁꯤ ꯊꯣꯏꯁꯅꯥꯅꯤ ꯍꯥꯏꯕꯁꯤꯃꯗꯤ ꯈꯪꯕ ꯅꯠꯇꯦ꯫ ꯊꯧꯕ ꯃꯥꯒꯤ ꯐꯣꯟꯗꯨ ꯄꯨꯊꯣꯛꯇꯨꯅ ꯊꯣꯏꯁꯅꯥꯒꯤ ꯐꯣꯇꯣꯗꯨ ꯌꯦꯡꯅ ꯌꯦꯡꯅ ꯃꯆꯤꯟꯗꯁꯨ ꯃꯨꯔꯨꯝ ꯃꯨꯔꯨꯝ ꯁꯣꯜꯂꯤ꯫ "ꯂꯥꯏꯖ, ꯅꯪꯁꯦ ꯅꯣꯡꯃ ꯅꯣꯡꯃꯒꯤ ꯅꯨꯡꯁꯤꯕ ꯁꯨꯝ ꯁꯨꯝ ꯍꯦꯟꯒꯠꯂꯛꯑꯦ꯫ ꯑꯗꯨꯕꯨ ꯏꯆꯤꯜꯁꯤꯅꯗꯤ ꯅꯨꯡꯁꯤ ꯍꯥꯏꯅ ꯐꯣꯡꯗꯣꯛꯄꯗꯤ ꯉꯝꯗ꯭ꯔꯦ꯫ ꯀꯥꯟꯅꯗꯦꯁꯤꯗꯤ ꯇꯦꯛꯁ ꯍꯦꯛꯇ ꯇꯧꯁꯤꯜꯂꯛꯀꯦ꯫ ꯂꯥꯏꯖ, ꯀꯩꯗꯧꯔꯝꯃꯤꯅꯣ?" ꯊꯣꯏꯁꯅꯥꯁꯨ ꯔꯤꯄ꯭ꯂꯥꯏ ꯁꯠ ꯇꯧꯁꯤꯜꯂꯛꯏ꯫ "ꯑꯩꯗꯣ ꯐꯣꯟꯗꯒꯤ ꯄ꯭ꯔꯦꯛꯇꯤꯀꯦꯜ ꯁꯤꯜꯂꯝꯕꯅꯦ꯫ ꯗꯥ ꯊꯧꯕꯒꯤ ꯇꯦꯛꯁ ꯂꯥꯛꯄꯗꯨꯗ ꯔꯤꯄ꯭ꯂꯥꯏ ꯇꯧꯔꯛꯏꯁꯤꯅꯦ꯫" "ꯑꯣꯍꯣ, ꯑꯩꯅ ꯑꯌꯦꯠꯄ ꯑꯣꯏꯔꯗ꯭ꯔꯣ?" "ꯀꯩꯁꯨ ꯌꯦꯠꯇꯦꯗ꯫ ꯄꯥꯕ ꯂꯣꯏꯔꯛꯄꯒꯤ ꯉꯥꯛꯇꯪ ꯁꯨꯝ ꯄꯣꯊꯥꯔꯝꯕꯅꯦ꯫ ꯑꯗꯣ ꯗꯥ ꯊꯧꯕꯗꯤ ꯀꯔꯤ ꯇꯧꯔꯝꯃꯤꯅꯣ?" "ꯁꯨꯝ ꯂꯩꯔꯝꯕꯅꯦ꯫ ꯑꯗꯣ ꯀꯩꯒꯤꯅꯣꯕ ꯅꯪꯅ ꯚꯤꯗꯤꯑꯣ ꯀꯣꯜꯗ ꯋꯥꯔꯤ ꯑꯃꯨꯛꯇ ꯐꯥꯎꯕ ꯁꯥꯟꯅꯁꯤ ꯌꯥꯗ꯭ꯔꯤꯁꯦ?" "ꯗꯥ ꯊꯧꯕ, ꯑꯩꯗꯣ ꯏꯀꯥꯏꯕ꯫ ꯅꯣꯡꯃ ꯇꯟꯖꯥ ꯆꯥꯕ ꯑꯃꯗ ꯊꯦꯡꯅꯁꯦ꯫" "ꯅꯪꯒꯤꯁꯦ ꯑꯩꯕꯨ ꯊꯥꯖꯗꯕ ꯃꯥꯜꯂꯤꯗ꯫ ꯃꯣꯕꯥꯏꯜ ꯅꯝꯕꯔꯁꯨ ꯄꯤꯌꯨ ꯌꯥꯗꯦ꯫ ꯎꯅꯕ ꯂꯥꯛꯀꯦꯁꯨ ꯅꯪꯅ ꯌꯥꯗꯦ꯫" "ꯗꯥ ꯊꯧꯕ, ꯐꯣꯟꯁꯦ ꯑꯩꯒꯤ ꯕꯕꯥꯒꯤꯅꯤꯅ ꯅꯝꯕꯔꯗꯣ ꯄꯤꯕ ꯌꯥꯔꯣꯏꯕ, ꯑꯗꯨꯏꯅꯦ꯫ ꯍꯌꯦꯡꯋꯥꯏ ꯑꯩꯒꯤ ꯄꯥꯏꯔꯕ ꯀꯥꯟꯗ ꯑꯣꯏꯅ ꯄꯤꯔꯒꯦꯕ, ꯁꯥꯎꯅꯨꯀꯣ꯫" "ꯑꯍꯣꯏ, ꯅꯪꯅ ꯍꯥꯏꯕꯗꯣ ꯑꯩ ꯌꯥꯔꯒꯦ꯫ ꯑꯗꯣ ꯃꯇꯝ ꯑꯃꯗꯤ ꯍꯥꯏꯔꯛꯑꯣ, ꯑꯩ ꯅꯣꯏꯔꯣꯝꯗ ꯀꯣꯏꯔꯛꯀꯦꯕ꯫" "ꯍꯣꯏ, ꯑꯩ ꯇꯟꯖꯥ ꯑꯃ ꯌꯦꯡꯂꯒ ꯍꯥꯏꯔꯛꯑꯒꯦ꯫ ꯑꯗꯣ ꯕꯕꯥꯅ ꯐꯣꯟ ꯄꯤꯔꯛꯑꯣ ꯍꯥꯏꯔꯦ꯫ ꯍꯣꯔꯦꯟ ꯑꯃꯨꯛ ꯐꯥꯎꯅꯔꯁꯦ꯫ ꯕꯥꯏ ꯗꯥ ꯊꯧꯕ꯫" ꯊꯧꯕ ꯋꯥꯈꯜꯗ ꯃꯑꯣꯟ ꯃꯑꯣꯟ ꯈꯟꯕ ꯍꯧꯔꯛꯂꯦ꯫ "ꯅꯠꯇꯦ, ꯃꯥꯒꯤꯁꯤꯕꯨ ꯑꯩꯕꯨ ꯅꯨꯡꯁꯤꯖꯥꯠꯂꯣ? ꯑꯩꯅ ꯅꯨꯡꯁꯤ ꯑꯃꯨꯛ ꯍꯥꯏꯔꯨꯔꯒꯅ ꯃꯥꯅ ꯇꯥꯊꯤ ꯇꯥꯊꯤ ꯍꯥꯏꯔꯛꯑꯗꯤ ꯑꯩꯅ ꯁꯥꯒꯠꯆꯔꯤꯕ ꯃꯪꯂꯥꯟ ꯄꯨꯝꯕꯁꯦ ꯂꯣꯏꯅ ꯀꯥꯏꯗꯣꯏꯅꯤꯀꯣ꯫ ꯑꯗꯨꯗꯤ ꯑꯩ ꯇꯞꯅ ꯇꯞꯅ ꯃꯥꯒꯤ ꯃꯄꯨꯛꯅꯤꯡ ꯑꯣꯜꯍꯟꯗꯨꯅ ꯑꯩꯒꯤ ꯅꯨꯡꯁꯤꯕꯁꯦ ꯃꯉꯣꯟꯗ ꯐꯣꯡꯗꯣꯛꯑꯒꯦ꯫" ꯑꯌꯨꯛꯀꯤ ꯃꯇꯝꯅꯤ꯫ ꯊꯣꯏꯁꯅꯥ ꯗꯨꯀꯥꯟꯗ ꯄꯣꯠ ꯂꯩꯕ ꯊꯣꯛꯂꯛꯄꯗ ꯊꯧꯕꯁꯨ ꯗꯨꯀꯥꯟꯗ ꯂꯩꯔꯝꯃꯤ꯫ ꯊꯣꯏꯁꯅꯥ ꯊꯧꯕ ꯎꯕꯗ ꯃꯁꯥꯗꯣ ꯏꯄꯥ ꯄꯥꯈꯠꯂꯤ꯫ ꯗꯨꯀꯥꯟ ꯃꯃꯥꯡꯗꯨꯗ ꯆꯞ ꯂꯦꯞꯇꯨꯅ ꯂꯩꯈ꯭ꯔꯦ꯫ "ꯃꯤꯠꯂꯥꯎꯕꯤ, ꯀꯩꯅꯣ ꯅꯪꯅ ꯑꯗꯨꯗ ꯃꯪꯉ ꯂꯩꯗꯨꯅ? ꯃꯁꯤ ꯁꯣꯅꯣ ꯆꯨꯔꯖꯥꯠꯂꯣ? ꯃꯤꯅ ꯀꯧꯕꯁꯨ ꯇꯥꯗꯦꯅ ꯇꯧꯔꯤꯁꯦ꯫ ꯍꯦ ꯃꯤꯠꯂꯥꯎꯕꯤ!" ꯊꯣꯏꯁꯅꯥꯗꯣ ꯈꯪꯄ꯭ꯔꯦꯛ ꯈꯪꯅ, "ꯑꯦ, ꯗꯥ ꯊꯧꯕ, ꯑꯩꯗꯣ ꯄꯣꯠ ꯂꯩꯕ ꯂꯥꯛꯑꯝꯕꯅꯦ꯫" "ꯅꯠꯇꯦ, ꯅꯪꯕꯨ ꯁꯣꯅꯣꯒ ꯆꯨꯔꯕꯕ? ꯑꯗꯨꯗ ꯆꯞ ꯌꯨꯡꯉ ꯂꯦꯞꯄ ꯂꯩꯗꯣ? ꯀꯧꯕꯁꯨ ꯇꯥꯗꯦ꯫ ꯂꯥꯏꯅꯥꯒꯗꯤ ꯍꯦꯟꯖꯤꯜꯂꯦ ꯅꯪꯁꯨ꯫" ꯊꯣꯏꯁꯅꯥ ꯋꯥꯈꯟꯗ ꯈꯜꯂꯤ, "ꯗꯥ ꯊꯧꯕ ꯎꯕꯗ ꯏꯁꯥꯁꯦ ꯀꯩꯅꯣꯝ ꯇꯧꯈ꯭ꯔꯦ꯫ ꯅꯪꯅꯗꯤ ꯈꯪꯗ꯭ꯔꯤꯕ꯫" ꯑꯃꯨꯛ ꯃꯪꯉ ꯂꯩꯈ꯭ꯔꯦꯅ ꯇꯧꯔꯤꯁꯦ꯫ "ꯍꯦ, ꯍꯦ, ꯑꯉꯥꯡꯅ ꯉꯥꯎꯁꯤꯟꯅꯅꯨ, ꯂꯝ ꯍꯦꯟꯅꯨꯀꯣ꯫ ꯏꯅꯦ, ꯑꯩꯁꯨ ꯆꯠꯂꯒꯦ꯫ ꯃꯤꯠꯂꯥꯎꯕꯤ, ꯅꯪꯅꯦ, ꯑꯗꯨꯗ ꯑꯗꯨꯝ ꯃꯪꯉ ꯂꯩꯍꯧꯔꯣꯀꯣ, ꯑꯩ ꯆꯠꯂꯦ꯫" ꯊꯣꯏꯁꯅꯥꯗꯤ ꯄꯥꯈꯠꯄꯒ ꯏꯀꯥꯏꯕꯒ ꯃꯁꯥꯗꯣ ꯏꯉꯥꯎ ꯉꯥꯎꯔꯦ꯫ ꯗꯨꯀꯥꯟ ꯆꯪꯂꯝꯗꯅ ꯑꯗꯨꯝ ꯃꯌꯨꯝꯗ ꯍꯟꯈ꯭ꯔꯦ꯫ ꯊꯧꯕ ꯃꯥꯒꯤ ꯃꯔꯨꯞꯁꯤꯡꯒ ꯄꯨꯈ꯭ꯔꯤ ꯆꯧ ꯃꯄꯥꯟꯗ ꯐꯝꯗꯨꯅ ꯋꯥꯔꯤ ꯁꯥꯟꯅꯗꯨꯅ ꯂꯩꯔꯝꯃꯤ꯫ "ꯏꯇꯥꯎ, ꯅꯦꯠꯁꯦ ꯐꯅ ꯀꯨꯏꯅ ꯊꯤꯡꯗꯧ ꯃꯥꯜꯂꯦꯕꯣ꯫ ꯑꯩꯗꯤ ꯋꯥꯏꯐꯥꯏ ꯄꯨꯁꯜꯂꯅꯤ꯫" ꯌꯥꯏꯐꯅ, "ꯑꯗꯨꯅꯕꯨꯗꯤ ꯐꯔꯕꯖꯥꯠꯅꯤꯗ ꯏꯇꯥꯎ꯫ ꯑꯩꯈꯣꯏꯒꯤꯗꯤ ꯈꯤꯇꯪ ꯇꯧꯕꯒ ꯅꯦꯠ ꯍꯦꯛꯇ ꯊꯤꯡꯕꯤꯁꯦ ꯑꯗꯨꯝ ꯇꯧꯔ ꯂꯩꯔꯝꯅꯤ꯫ ꯑꯩꯈꯣꯏꯅꯤꯁꯨ ꯈꯔ ꯅꯛꯅꯔꯝꯃꯗꯤ ꯄꯨꯟꯅ ꯄꯨꯁꯟꯃꯤꯟꯅꯕ ꯌꯥꯕꯅꯤ꯫" ꯆꯤꯡꯂꯦꯟꯅ, "ꯗꯦꯅꯤ ꯏꯕꯥꯅꯤꯁꯨ ꯄꯨꯁꯤꯜꯂꯁꯤꯔꯅ ꯈꯜꯂꯝꯃꯤꯅꯦ꯫" ꯊꯧꯕꯅ, "ꯌꯥꯏ ꯀꯩꯅꯣ, ꯅꯕꯥꯅꯤꯒꯤꯗꯤ ꯇꯪꯈꯥꯏ ꯇꯪꯈꯥꯏ ꯄꯨꯊꯣꯛꯅꯔꯒ꯫" ꯆꯤꯡꯂꯦꯟꯅ, "ꯄꯨꯗꯤ ꯄꯨꯁꯤꯜꯂꯗꯧꯅꯦ꯫ ꯅꯦꯠ ꯌꯥꯎꯗ꯭ꯔꯗꯤ ꯃꯇꯝꯒ ꯂꯦꯟꯐꯝ ꯈꯪꯕꯖꯥꯠ ꯅꯠꯇꯦꯗ꯫" ꯅꯦꯠ ꯊꯤꯡꯈꯤꯕꯗꯒꯤ ꯊꯧꯕꯒ ꯊꯣꯏꯁꯅꯥꯒꯁꯨ ꯄꯥꯎ ꯐꯥꯎꯅꯕ ꯉꯝꯗ꯭ꯔꯦ꯫ ꯊꯧꯕꯒꯤ ꯋꯥꯏꯐꯥꯏ ꯄꯨꯁꯤꯜꯂꯦ꯫ ꯊꯧꯕ ꯃꯦꯁꯦꯟꯖꯔꯗ ꯆꯪꯗꯨꯅ, "ꯑꯣꯐꯂꯥꯏꯟ ꯂꯩꯅꯦ꯫ ꯃꯥꯁꯨ ꯅꯦꯠ ꯄꯥꯏꯗ꯭ꯔꯤ ꯃꯥꯜꯂꯤꯅꯦ꯫ ꯃꯥꯒꯤ ꯅꯝꯕꯔꯗꯣ ꯄꯤꯔꯝꯃꯗꯤꯅꯦ, ꯑꯩꯅ ꯋꯥꯔꯤꯁꯦ ꯋꯥꯈꯤꯗ꯭ꯔꯕ꯫ ꯏꯁꯥꯁꯦ ꯂꯩꯐꯝꯒ ꯈꯪꯉꯣꯏꯗꯧꯔꯤ꯫ ꯉꯁꯤꯅꯦ, ꯉꯁꯤ ꯑꯩꯅ ꯁꯥꯎꯔꯛꯇꯅꯀꯣ, ꯇꯥꯋꯔꯒꯁꯦ ꯂꯣꯏꯅ ꯃꯩ ꯊꯥꯗꯣꯛꯂꯨꯅꯤ꯫" ꯁꯣꯝꯗꯁꯨ ꯊꯣꯏꯁꯅꯥ ꯐꯣꯟ ꯄꯥꯏꯔꯒ ꯇꯧꯐꯝ ꯈꯪꯗꯅ ꯂꯩꯔꯤ꯫ "ꯑꯩꯕꯨ ꯃꯥꯒꯤ ꯅꯝꯕꯔꯁꯤꯗ ꯇꯦꯛꯁ ꯊꯥꯖꯤꯟꯁꯤꯔꯅꯦ? ꯑꯩꯅ ꯑꯃꯨꯛ ꯊꯥꯎꯔꯗꯤ ꯅꯝꯕꯔꯁꯦ ꯃꯥꯅ ꯈꯪꯈ꯭ꯔꯗꯤ ꯐꯔꯛ ꯇꯥꯅꯅꯤꯁꯦ꯫ ꯅꯦꯠꯁꯤꯕꯨ ꯀꯔꯝ ꯀꯥꯟꯗ ꯌꯥꯔꯛꯇꯣꯏꯖꯥꯠꯅꯣ?" ꯃꯊꯪꯒꯤ ꯅꯨꯃꯤꯠꯅꯤ꯫ ꯊꯣꯏꯁꯅꯥ ꯄꯨꯈ꯭ꯔꯤ ꯆꯧꯗꯨꯗ ꯏꯁꯤꯡ ꯁꯣꯛꯄ ꯂꯥꯛꯄꯗ ꯊꯧꯕꯁꯨ ꯏꯁꯤꯡ ꯁꯣꯛꯄ ꯂꯥꯛꯄꯒ ꯊꯦꯡꯅꯔꯦ꯫ "ꯃꯤꯠꯂꯥꯎꯕꯤ, ꯏꯁꯤꯡ ꯁꯣꯛꯀꯦ ꯍꯥꯏꯔꯣ? ꯅꯦꯠꯁꯨ ꯌꯥꯗ꯭ꯔꯕꯅꯤꯅ ꯇꯧꯐꯝ ꯈꯪꯂꯝꯃꯔꯣꯏꯅꯦ꯫ ꯑꯗꯣ ꯅꯦꯠ ꯄꯥꯏꯅꯤꯡꯕ꯭ꯔꯣ? ꯅꯦꯠ ꯌꯥꯕ ꯃꯐꯝ ꯂꯩꯌꯦ꯫" "ꯗꯥ ꯊꯧꯕ, ꯀꯗꯥꯏꯗꯅꯣ? ꯑꯩ ꯉꯥꯛꯇꯪ ꯑꯣꯏꯔꯁꯨ ꯁꯝꯍꯧꯒꯦ꯫" "ꯑꯩꯈꯣꯏꯗ ꯂꯥꯛꯑꯣ, ꯑꯩꯒꯤ ꯋꯥꯏꯐꯥꯏ ꯄꯨꯁꯤꯜꯂꯦ꯫" "ꯍꯣꯏ, ꯂꯥꯛꯀꯦ꯫" "ꯅꯠꯇꯦ ꯅꯪꯕꯣ, ꯅꯦꯠꯇꯣ ꯁꯝꯃꯒ ꯇꯦꯛꯁꯀ ꯊꯥꯅꯒꯦ ꯍꯥꯏꯔꯕ? ꯅꯨꯄꯥꯒ ꯀꯣꯏꯔꯕꯕ?" "ꯀꯣꯏꯗꯦꯗ꯫ ꯑꯗꯣ ꯗꯥ ꯊꯧꯕꯗꯤ GFꯀ ꯂꯩꯔꯕꯣ?" "ꯂꯩꯇ꯭ꯔꯤꯗ꯫ ꯑꯗꯣ ꯊꯃꯣꯏꯅ ꯈꯣꯏꯗꯥꯖꯕꯤ ꯑꯃꯗꯤ ꯂꯩꯔꯦ꯫" "ꯀꯅꯥꯅꯣ? ꯀꯥꯏꯗꯩꯅꯣ? ꯀꯩ ꯃꯤꯡ ꯀꯧꯒꯦ?" "ꯀꯣꯟꯅ ꯍꯥꯏꯒꯦ꯫ ꯑꯗꯣ ꯍꯣꯔꯦꯟꯗꯣ ꯐꯣꯟꯗꯣ ꯐꯨꯜ ꯆꯥꯔꯖ ꯇꯧꯔꯒ ꯂꯥꯛꯑꯣ, ꯑꯗꯨꯒ ꯅꯦꯠ ꯄꯥꯏꯅꯕ꯫" ꯅꯨꯃꯤꯠꯇꯨꯒꯤ ꯅꯨꯡꯊꯤꯜꯗꯣ ꯊꯣꯏꯁꯅꯥ ꯊꯧꯕ ꯍꯣꯏꯗ ꯅꯦꯠ ꯁꯝꯕ ꯂꯥꯛꯏ꯫ ꯊꯣꯏꯁꯅꯥ ꯅꯦꯠ ꯍꯦꯛ ꯄꯥꯏꯕꯒ ꯃꯦꯁꯦꯟꯖꯔꯗ ꯆꯪꯗꯨꯅ, "ꯍꯥꯏ, ꯗꯥ ꯊꯧꯕ꯫ Long time no see." ꯊꯧꯕ ꯊꯣꯏꯁꯅꯥꯒꯤ ꯇꯦꯛꯁꯇꯨ ꯎꯕꯗ ꯍꯔꯥꯎꯅ, "ꯍꯦꯜꯂꯣ ꯊꯣꯏꯁꯅꯥ, ꯅꯣꯏꯒꯤ ꯋꯥꯏꯐꯥꯏ ꯄꯨꯁꯤꯜꯂꯕꯣ?" "ꯄꯨꯁꯤꯟꯗ꯭ꯔꯤꯗ, ꯏꯃꯥꯟꯅꯕꯤ ꯍꯣꯏꯗꯒꯤ ꯄꯥꯏꯔꯛꯄꯅꯦ꯫" "ꯑꯗꯣ ꯑꯩ ꯉꯁꯤꯗꯤ ꯅꯪꯉꯣꯟꯗ ꯋꯥ ꯑꯃ ꯍꯥꯏꯒꯦ꯫ ꯑꯩ ꯅꯪꯕꯨ ꯊꯃꯣꯏ ꯁꯦꯡꯅ ꯅꯨꯡꯁꯤꯔꯦ꯫ ꯑꯩꯒꯤ ꯄ꯭ꯔꯄꯣꯖꯦꯜꯁꯦ ꯅꯪꯅ ꯑꯃꯨꯛꯇ ꯑꯦꯛꯁꯦꯞ ꯇꯧꯕꯤꯌꯨ꯫" ꯊꯣꯏꯁꯅꯥ ꯃꯁꯥꯗꯣ ꯍꯔꯥꯎꯕꯣꯏ ꯄꯥꯈꯠꯄꯣꯏ ꯇꯧꯅ ꯊꯧꯕ ꯍꯣꯏꯒꯤ ꯌꯨꯝꯗ ꯂꯩꯔꯤ ꯍꯥꯏꯕ ꯀꯥꯎꯕ ꯃꯈꯩ ꯃꯊꯟꯇ "ꯗꯥ ꯊꯧꯕ, ꯗꯥ ꯊꯧꯕ" ꯍꯥꯏꯅ ꯀꯣꯏꯂꯥꯎ ꯂꯥꯎꯔꯝꯃꯤ꯫ ꯊꯧꯕ ꯊꯣꯏꯁꯅꯥꯗ ꯌꯦꯡꯂꯒ, "ꯍꯦ ꯃꯤꯠꯂꯥꯎꯕꯤ, ꯅꯪꯒꯤ ꯁꯣꯅꯣ ꯊꯨꯡꯕꯤꯗꯣ ꯑꯃꯨꯛ ꯇꯧꯔꯛꯑꯕꯣ?" "ꯗꯥ ꯊꯧꯕ, ꯑꯩ ꯆꯠꯂꯒꯦ꯫ ꯌꯥꯔꯅꯤ ꯉꯁꯤꯒꯤꯗꯤ꯫" ꯑꯁꯤ ꯍꯥꯏꯔꯝꯂꯒ ꯊꯣꯏꯁꯅꯥꯗꯣ ꯊꯧꯕ ꯍꯣꯏꯗꯒꯤ ꯊꯣꯔꯛꯂꯦ꯫ ꯑꯗꯨꯒ ꯊꯧꯕ ꯈꯣꯏꯒꯤ ꯋꯥꯄꯜ ꯃꯔꯛꯇꯨꯗ ꯂꯩꯔꯒ ꯃꯦꯁꯦꯟꯖꯔꯗ ꯆꯪꯗꯨꯅ ꯔꯤꯄ꯭ꯂꯥꯏ ꯇꯧꯁꯤꯜꯂꯤ꯫ "ꯗꯥ ꯊꯧꯕ, ꯑꯩꯁꯨ ꯅꯪꯕꯨ ꯅꯨꯡꯁꯤꯌꯦ꯫" ꯊꯧꯕꯁꯨ ꯍꯔꯥꯎꯅ ꯔꯤꯄ꯭ꯂꯥꯏꯗꯣ ꯑꯃ ꯁꯠ ꯄꯤꯁꯤꯜꯂꯤ꯫ "ꯂꯥꯏꯖꯥ, ꯑꯁꯦꯡꯕꯩꯔꯣ?" "ꯑꯗꯣ ꯑꯩꯁꯨ ꯌꯨꯝꯗ ꯍꯟꯅꯕ ꯇꯧꯔꯒꯦ꯫ ꯍꯌꯦꯡ ꯑꯃꯨꯛ ꯊꯥꯔꯛꯑꯒꯦ꯫" "ꯑꯗꯣ ꯅꯪꯒꯤ ꯐꯣꯇꯣ ꯑꯝꯇꯗꯤ ꯊꯥꯔꯛꯑꯝꯃꯨꯗꯅ꯫" "ꯍꯣꯏ, ꯊꯥꯔꯛꯀꯦ꯫" ꯊꯣꯏꯁꯅꯥ ꯃꯥꯒꯤ ꯑꯍꯥꯟꯕ ꯄ꯭ꯔꯣꯐꯥꯏꯜ ꯊꯅꯝꯕ ꯐꯪꯁꯟꯗ ꯀꯥꯞꯈꯤꯕ ꯐꯣꯇꯣꯗꯨ ꯊꯥꯖꯤꯜꯂꯤ꯫ ꯊꯧꯕ ꯊꯥꯔꯛꯂꯤꯕ ꯐꯣꯇꯣꯗꯨꯗ ꯇꯁꯦꯡꯅ ꯉꯥꯎꯔꯦ꯫ ꯑꯌꯦꯡꯕ ꯀꯅꯥꯅ ꯊꯥꯔꯛꯂꯤꯕ ꯐꯣꯇꯣꯗꯨ ꯊꯣꯏꯁꯅꯥꯅꯤ ꯍꯥꯏꯕ ꯊꯥꯖꯔꯣꯏ꯫ ꯊꯣꯏꯁꯅꯥꯅ ꯑꯗꯨꯝꯅ ꯀꯦꯕ ꯑꯗꯨ ꯀꯅꯥꯅꯁꯨ ꯎꯈꯤꯗ꯭ꯔꯤ꯫ ꯃꯗꯨꯒꯤꯁꯨ ꯃꯊꯛꯇ ꯐꯣꯇꯣ ꯑꯗꯨꯒ ꯑꯁꯦꯡꯕ ꯁꯛꯇꯝꯒꯗꯤ ꯇꯁꯦꯡꯅ ꯈꯦꯠꯅꯈ꯭ꯔꯦ꯫ ꯊꯧꯕ ꯊꯣꯏꯁꯅꯥꯒꯤ ꯐꯣꯇꯣꯗ ꯌꯦꯡꯗꯨꯅ, ꯂꯥꯏꯖꯥ, ꯅꯪꯁꯦ ꯇꯁꯦꯡꯅ ꯐꯖꯩ꯫ ꯑꯩꯒꯤ ꯊꯃꯣꯏꯁꯦ ꯅꯪꯅ ꯄꯨꯛꯁꯨꯝ ꯁꯨꯝꯍꯠꯈ꯭ꯔꯦ꯫ ꯑꯩ ꯅꯪꯕꯨꯗꯤ ꯁꯨꯡꯊꯥ ꯊꯥꯗꯣꯛꯑꯔꯣꯏ꯫" ꯑꯁꯨꯝꯅ ꯊꯣꯏꯁꯅꯥ ꯅꯨꯡꯇꯤ ꯅꯨꯃꯤꯠ ꯈꯨꯗꯤꯡꯒꯤ ꯊꯧꯕ ꯍꯣꯏꯒꯤ ꯋꯥꯄꯜ ꯃꯔꯛꯇ ꯂꯥꯛꯇꯨꯅ ꯋꯥꯏꯐꯥꯏ ꯁꯝꯂꯒ ꯊꯧꯕꯒ ꯇꯦꯛꯁ ꯑꯗꯨꯝ ꯊꯥꯅꯔꯤ꯫ ꯅꯣꯡꯃꯒꯤ ꯅꯨꯃꯤꯠ ꯑꯃꯗꯅꯤ꯫ ꯊꯣꯏꯁꯅꯥꯅ ꯑꯗꯨꯝꯅ ꯋꯥꯄꯜ ꯃꯔꯛꯇ ꯋꯥꯏꯐꯥꯏ ꯁꯝꯗꯨꯅ ꯂꯩꯔꯤꯉꯩ ꯊꯧꯕꯅ ꯊꯣꯛꯂꯛꯄꯗ ꯍꯦꯛ ꯊꯦꯡꯅꯔꯨꯔꯦ꯫ "ꯍꯦ ꯃꯤꯠꯂꯥꯎꯕꯤ, ꯅꯪꯗꯤ ꯋꯥꯄꯜ ꯃꯔꯛꯇꯨꯗ ꯀꯩꯗꯧꯔꯤꯕ, ꯍꯥ?" "ꯗꯥ ꯊꯧꯕ, ꯑꯩꯗꯣ ꯁꯤꯗ ꯋꯥꯏꯐꯥꯏ ꯁꯝꯂꯝꯕꯅꯦ꯫" "ꯑꯣꯍꯣ, ꯋꯥꯏꯐꯥꯏ ꯍꯨꯔꯥꯜꯂꯒ ꯁꯝꯃꯤꯅꯤꯅꯦ꯫ ꯍꯦ, ꯋꯥꯏꯐꯥꯏ ꯍꯨꯔꯥꯟꯕꯤ! ꯋꯥꯏꯐꯥꯏ ꯁꯝꯕ꯭ꯔꯕꯨ ꯇꯤꯟ ꯀꯥꯡꯅ ꯆꯤꯛꯇꯅ ꯁꯤꯕ ꯇꯥꯔꯦꯅꯦ꯫ ꯁꯤꯗ ꯃꯥꯡꯒꯣꯟꯗ ꯐꯝꯃꯨ ꯂꯥꯛꯑꯣ꯫" ꯊꯣꯏꯁꯅꯥ ꯇꯞꯂꯤ ꯇꯞꯂꯤ ꯂꯥꯛꯇꯨꯅ ꯃꯥꯡꯒꯣꯟꯗ ꯐꯝꯊꯔꯒ ꯇꯨꯃꯤꯟꯅ ꯃꯥꯒꯤ ꯊꯣꯛꯄ ꯑꯃ ꯌꯨꯇꯨꯕꯇ ꯃꯨꯛꯕꯥꯡ ꯌꯦꯡꯗꯨꯅ ꯂꯩꯔꯤ꯫ ꯊꯧꯕ ꯃꯊꯟꯇ ꯁꯥꯎꯅ ꯃꯨꯔꯨꯝ ꯃꯨꯔꯨꯝꯁꯨ ꯁꯣꯜꯂꯤ꯫ "ꯑꯣꯐꯂꯥꯏꯟ ꯑꯃꯨꯛ ꯂꯩꯈ꯭ꯔꯦꯅꯦ꯫ ꯍꯦ ꯃꯤꯠꯂꯥꯎꯕꯤ, ꯅꯪ ꯉꯥꯡꯅꯔꯤꯀꯥꯟꯗ ꯁꯣꯝꯗ ꯒꯔꯜꯐ꯭ꯔꯦꯟꯒ ꯂꯣꯏ ꯑꯣꯐꯂꯥꯏꯟ ꯂꯩꯈ꯭ꯔꯦ꯫ ꯅꯠꯇꯦ, ꯅꯪꯕꯨ ꯋꯥꯏꯐꯥꯏꯗꯣ ꯁꯤꯗ ꯂꯥꯛꯑꯒ ꯁꯝꯕ ꯌꯥꯗ꯭ꯔꯕ? ꯑꯗꯨꯗꯤ ꯅꯠꯇꯦ, ꯋꯥꯄꯜ ꯃꯔꯛꯁꯤꯗ, ꯅꯪꯀꯣ꯫" ꯊꯣꯏꯁꯅꯥ ꯀꯔꯤꯁꯨ ꯈꯨꯝꯗ ꯃꯥꯒꯤ ꯊꯣꯛꯄ ꯑꯃ ꯌꯦꯡꯗꯨꯅ ꯂꯩ꯫ ꯑꯗꯨꯒ ꯇꯨꯃꯤꯟꯅ ꯃꯦꯁꯦꯟꯖꯔꯗ ꯆꯪꯂꯒ, "ꯗꯥ ꯊꯣꯡꯕ, ꯑꯩ ꯌꯨꯝꯗ ꯍꯜꯂꯒꯦ꯫ ꯍꯌꯦꯡ ꯑꯃꯨꯛ ꯇꯦꯛꯁ ꯊꯥꯔꯛꯑꯒꯦ꯫" ꯊꯧꯕ ꯇꯦꯛꯁꯇꯨꯗ ꯌꯦꯡꯂꯒ, "ꯍꯣꯏ, ꯑꯗꯣ ꯅꯨꯡꯁꯤꯕꯤ ꯑꯝꯇ ꯇꯧꯔꯝꯃꯣ꯫" "ꯇꯜꯂꯦ, ꯏꯃꯥꯟꯅꯕꯤ ꯂꯩꯌꯦ꯫ ꯀꯣꯟꯅ ꯇꯧꯒꯦ꯫ ꯑꯩ ꯌꯨꯝꯗ ꯍꯜꯂꯦꯀꯣ꯫" ꯊꯧꯕ ꯃꯊꯟꯇ ꯃꯣꯃꯣꯟ ꯇꯧꯖꯩ꯫ ꯊꯣꯏꯁꯅꯥꯁꯨ ꯀꯔꯤꯃꯠꯇ ꯍꯥꯏꯔꯝꯗ ꯇꯨꯃꯤꯟꯅ ꯆꯠꯈ꯭ꯔꯦ꯫ ꯊꯧꯕꯗꯤ ꯂꯥꯏꯖꯗ ꯇꯁꯦꯡꯅ ꯉꯥꯎꯔꯦ꯫ ꯊꯃꯣꯏ ꯁꯦꯡꯅ ꯅꯨꯡꯁꯤꯕ ꯍꯥꯏꯕꯗꯨ ꯑꯣꯏꯔꯦ꯫ ꯑꯗꯨꯕꯨ ꯃꯍꯥꯛꯅ ꯂꯥꯏꯖꯁꯤ ꯊꯣꯏꯁꯅꯥꯅꯤ ꯍꯥꯏꯕ ꯈꯪꯂꯛꯂꯒꯅ ꯀꯝꯗꯧꯕ? ꯃꯇꯝꯒꯤ ꯈꯣꯡꯆꯠꯅꯤ꯫ ꯅꯣꯡꯃꯗꯤ ꯁꯣꯏꯗꯅ ꯈꯪꯂꯛꯀꯅꯤ꯫ ꯅꯣꯡꯃꯗꯤ ꯊꯣꯏꯁꯅꯥ ꯋꯥꯄꯜ ꯃꯔꯛꯇ ꯋꯥꯏꯐꯥꯏ ꯁꯝꯂꯤꯉꯩꯗ ꯊꯧꯕꯅ ꯇꯨꯃꯤꯟꯅ ꯆꯪꯗꯨꯅ ꯌꯦꯡꯂꯨꯔꯦ꯫ ꯎꯔꯦ, ꯊꯣꯏꯁꯅꯥꯅ ꯇꯦꯛꯁ ꯇꯧꯔꯤꯕꯗꯣ꯫ ꯊꯧꯕ ꯉꯥꯏꯍꯥꯛꯇꯪꯗꯨꯗ ꯃꯥꯒꯤ ꯑꯁꯥ ꯄꯨꯝꯕ ꯂꯣꯏꯅ ꯀꯥꯏꯈ꯭ꯔꯦ꯫ ꯊꯧꯕ ꯁꯥꯎꯅ ꯊꯣꯏꯁꯅꯥꯅ ꯇꯦꯛꯁ ꯅꯝꯂꯤꯉꯩ ꯐꯣꯟꯗꯨ ꯁꯠ ꯂꯥꯎꯅ ꯃꯨꯜꯂꯤ꯫ ꯑꯗꯨꯒ ꯊꯣꯏꯁꯅꯥꯒꯤ ꯃꯃꯥꯏꯗ ꯈꯨꯄꯥꯛꯅ ꯊꯥꯖꯤꯜꯂꯤ꯫ "ꯅꯪ ꯑꯣꯏꯔꯦ ꯅꯍꯥꯟꯗꯒꯤ ꯑꯩꯉꯣꯟꯗ ꯂꯥꯏꯖꯒꯤ ꯁꯛꯂꯣꯟ ꯂꯧꯗꯨꯅ ꯁꯥꯟꯅꯔꯤꯕꯁꯤꯗꯤ꯫ ꯑꯩꯅꯗꯤ ꯂꯥꯏꯖꯕꯨ ꯀꯌꯥꯗ ꯅꯨꯡꯁꯤꯖꯈꯤꯕ, ꯃꯥꯒꯤꯗꯃꯛ ꯑꯩꯅ ꯋꯥꯈꯜ ꯀꯌꯥ ꯁꯥꯒꯠꯆꯈꯤꯕ꯫ ꯑꯗꯨꯕꯨ ꯉꯁꯤꯗꯤ ꯄꯨꯝꯅꯃꯛꯁꯦ ꯑꯔꯦꯝꯕ ꯂꯣꯏꯅ ꯇꯥꯔꯦ꯫ ꯃꯁꯤ ꯄꯨꯝꯕꯁꯦ ꯅꯪꯒꯤ ꯅꯔꯜꯅꯦ꯫ ꯅꯪꯗꯤ ꯃꯤꯑꯣꯠꯄꯤꯅꯦ꯫ ꯀꯗꯥꯏ? ꯑꯩꯒꯤ ꯂꯥꯏꯖꯗꯤ? ꯑꯩꯒꯤ ꯂꯥꯏꯖꯗꯣ ꯉꯁꯤꯃꯛ ꯅꯪꯅ ꯑꯩꯒꯤ ꯏꯅꯥꯛꯇ ꯄꯨꯔꯛꯀꯗꯕꯅꯦ꯫ ꯆꯠꯂꯣ, ꯆꯠꯈ꯭ꯔꯣ, ꯆꯠꯂꯣ꯫ ꯅꯁꯛꯇꯨ ꯌꯦꯡꯅꯤꯡꯗꯦ꯫ ꯗꯥ ꯊꯧꯕ, ꯑꯩ ꯁꯣꯏꯈ꯭ꯔꯦ꯫ ꯑꯩꯒꯤ ꯈꯟꯊꯍꯧꯗꯕ ꯋꯥꯈꯜꯅ ꯗꯥ ꯊꯧꯕꯕꯨ ꯂꯥꯟꯅ ꯂꯝꯖꯤꯡꯂꯨꯔꯦ꯫ ꯑꯗꯨꯕꯨ ꯑꯩ ꯗꯥ ꯊꯧꯕꯕꯨꯗꯤ ꯊꯃꯣꯏ ꯁꯦꯡꯅ ꯅꯨꯡꯁꯤꯌꯦ꯫ ꯑꯩꯒꯤ ꯅꯨꯡꯁꯤꯕꯁꯦ ꯅꯐꯝꯗ ꯐꯣꯡꯗꯣꯛꯅꯕ ꯍꯣꯠꯅꯕꯗ ꯃꯁꯤꯒꯤ ꯁꯛꯂꯣꯟꯁꯤ ꯂꯧꯈꯤꯕꯅꯦ꯫ ꯗꯥ ꯊꯧꯕ, ꯑꯩꯕꯨ ꯉꯥꯛꯄꯤꯌꯨ꯫ ꯑꯩ ꯅꯐꯝꯗ ꯌꯥꯝꯅ ꯂꯥꯟꯈ꯭ꯔꯦ꯫ ꯑꯩ ꯑꯩꯒꯤ ꯂꯥꯏꯖꯒꯤ ꯋꯥ ꯅꯠꯇꯅ ꯀꯅꯥꯒꯤꯁꯨ ꯋꯥ ꯇꯥꯅꯤꯡꯗꯦ꯫ ꯆꯠꯈ꯭ꯔꯣ ꯆꯠꯂꯣ, ꯆꯠꯈ꯭ꯔꯣ ꯆꯠꯂꯣ꯫ ꯊꯣꯏꯁꯅꯥ ꯀꯞꯅ ꯀꯞꯅ ꯆꯠꯈ꯭ꯔꯦ꯫ ꯊꯧꯕꯗꯤ ꯃꯥꯒ ꯂꯥꯏꯖꯒꯒꯤ ꯁꯥꯒꯠꯆꯔꯛꯄ ꯃꯪꯂꯥꯟ ꯄꯨꯝꯕ ꯃꯤꯀꯨꯞꯁꯤꯗ ꯑꯃꯨꯛ ꯍꯟꯅ ꯁꯝꯖꯤꯟꯅꯕ ꯌꯥꯗꯅ ꯃꯆꯦꯠ ꯇꯥꯅ ꯀꯥꯏꯔꯦ꯫ ꯊꯧꯕ ꯄꯨꯟꯁꯤꯗ ꯈꯜꯂꯨꯗꯕ ꯑꯣꯏꯔꯛꯂꯤꯕ ꯊꯧꯗꯣꯛꯁꯤꯡ ꯑꯁꯤꯅ ꯆꯥꯒꯅꯤ ꯊꯛꯀꯅꯤ ꯍꯥꯏꯕ ꯈꯪꯈꯤꯗ꯭ꯔꯦ꯫ ꯊꯣꯏꯁꯅꯥꯅ ꯍꯥꯏꯖꯕ ꯌꯥꯕ ꯍꯥꯏꯖꯔꯦ, ꯑꯗꯨꯕꯨ ꯃꯥꯒꯤ ꯋꯥ ꯑꯗꯨ ꯇꯥꯕꯤꯗ꯭ꯔꯦ꯫ ꯊꯣꯏꯁꯅꯥꯗ ꯊꯤꯅ ꯊꯤꯅꯁꯨ ꯆꯩꯕꯤ꯫ ꯊꯣꯏꯁꯅꯥꯁꯨ ꯃꯥꯒꯤ ꯅꯨꯡꯁꯤꯕ ꯐꯪꯅꯕ ꯊꯥꯡꯖꯤꯜꯂꯨꯕ ꯈꯣꯡꯊꯥꯡꯁꯤꯅ ꯑꯁꯥ ꯄꯨꯝꯕ ꯄꯨꯡꯀꯥꯏ ꯀꯥꯏꯔꯦ꯫ ꯑꯁꯨꯝꯅ ꯃꯇꯝ ꯈꯔ ꯍꯧꯈ꯭ꯔꯦ꯫ ꯅꯣꯡꯃ ꯊꯧꯕ ꯍꯣꯏꯒꯤ ꯌꯨꯝꯊꯪꯅꯕꯒꯤ ꯂꯨꯍꯣꯡꯕ ꯑꯃꯗ ꯊꯣꯏꯁꯅꯥꯗꯣ ꯐꯖꯅ ꯀꯦꯊꯔꯒ ꯂꯥꯛꯄꯗꯣ ꯊꯧꯕꯅꯁꯨ ꯎꯔꯨꯔꯦ꯫ ꯊꯧꯕ ꯉꯥꯏꯍꯥꯛꯇꯪ ꯇꯨꯃꯤꯟꯅ ꯂꯦꯞꯇꯨꯅ ꯊꯣꯏꯁꯅꯥꯗ ꯃꯨꯟꯅ ꯌꯦꯡꯗꯨꯅ ꯂꯩꯈ꯭ꯔꯦ꯫ ꯇꯁꯦꯡꯅ ꯊꯣꯏꯁꯅꯥ ꯉꯁꯤꯗꯤ ꯐꯖꯩ꯫ ꯊꯧꯕꯗ ꯂꯥꯏꯖꯅꯤ ꯍꯥꯏꯗꯨꯅ ꯊꯥꯔꯛꯈꯤꯕ ꯐꯣꯇꯣꯗꯨꯒ ꯆꯞ ꯃꯥꯟꯅꯅ ꯂꯥꯛꯄꯗꯨꯗ ꯊꯧꯕꯗꯤ ꯑꯉꯛꯄ ꯍꯥꯏꯕꯗꯨ ꯑꯣꯏꯔꯦ꯫ ꯊꯣꯏꯁꯅꯥ ꯊꯧꯕ ꯂꯩꯔꯝꯕꯗꯨ ꯎꯕꯗ ꯃꯃꯥꯏꯗꯨ ꯂꯨꯛꯊꯗꯨꯅ ꯇꯨꯃꯤꯟꯅ ꯆꯠꯈꯤꯒꯦ ꯇꯧꯏ꯫ ꯊꯧꯕ ꯊꯣꯏꯁꯅꯥꯗ ꯌꯦꯡꯂꯒ, "ꯂꯥꯏꯖꯥ, ꯅꯪꯕꯨ?" "ꯗꯥ ꯊꯧꯕ, ꯑꯩ ꯊꯣꯏꯁꯅꯥꯅꯦ, ꯂꯥꯏꯖꯥ ꯅꯠꯇꯤꯌꯦ꯫ ꯂꯥꯏꯖꯥꯗꯤ ꯁꯨꯞꯅꯇꯒꯤ ꯑꯩꯒꯤ ꯁꯛꯂꯣꯟ ꯂꯧꯈꯤꯕ ꯃꯃꯤ ꯑꯃꯅꯦ꯫ ꯗꯥ ꯊꯧꯕ, ꯑꯩ ꯆꯠꯂꯒꯦ꯫" "ꯂꯥꯏꯖꯥ, ꯑꯝꯇ ꯉꯥꯏꯈꯣ, ꯑꯩ ꯋꯥꯐꯝ ꯑꯃꯇ ꯍꯥꯏꯖꯒꯦ꯫" ꯗꯥ ꯊꯧꯕ, ꯑꯩ ꯇꯥꯔꯤꯌꯦ꯫" "ꯂꯥꯏꯖꯥ, ꯅꯪꯁꯦ ꯃꯌꯥꯝꯒꯤꯅ ꯊꯣꯏꯁꯅꯥ ꯑꯣꯏꯔꯕꯁꯨ ꯑꯩꯒꯤꯗꯤ, ꯑꯩꯒꯤ ꯂꯥꯏꯖꯥ ꯑꯣꯏꯅ ꯄꯨꯟꯁꯤ ꯆꯨꯞꯄ ꯑꯣꯏꯕꯤꯌꯨ꯫ ꯃꯁꯦ ꯅꯪꯅ ꯑꯃꯨꯛꯇ ꯌꯥꯕꯤꯌꯨ꯫" "ꯗꯥ ꯊꯧꯕ, ꯑꯩꯕꯨ ꯍꯧꯖꯤꯛ ꯐꯥꯎꯕ ꯏꯀꯥꯏꯕ ꯄꯤꯕꯤꯔꯤꯕ꯭ꯔꯣ?" "ꯅꯪꯕꯨ ꯏꯀꯥꯏꯕ ꯄꯤꯕ ꯅꯠꯇꯦ꯫ ꯑꯩꯒꯤ ꯊꯃꯣꯏꯒꯤ ꯑꯁꯦꯡꯕ ꯋꯥꯁꯦ ꯅꯐꯝꯗ ꯍꯥꯏꯖꯕꯅꯦ꯫ ꯊꯣꯏꯁꯅꯥ, ꯑꯩ ꯅꯪꯕꯨ ꯊꯃꯣꯏ ꯁꯦꯡꯅ ꯅꯨꯡꯁꯤ꯫ ꯑꯩꯒꯤ ꯍꯥꯡꯂꯤꯕ ꯊꯃꯣꯏꯁꯦ ꯅꯪꯅ ꯑꯩꯒꯤ ꯂꯥꯏꯖꯥ ꯑꯣꯏꯕꯤꯗꯨꯅ ꯄꯨꯟꯁꯤ ꯆꯨꯞꯄ ꯅꯪꯒꯤ ꯃꯃꯣꯟ ꯃꯤꯅꯣꯛꯇꯣ ꯌꯦꯡꯕ ꯐꯪꯖꯒꯦ꯫" ꯑꯁꯨꯝꯅ ꯊꯧꯕꯅ ꯍꯥꯏꯔꯛꯄꯗꯨꯗ ꯊꯣꯏꯁꯅꯥꯁꯨ ꯅꯨꯡꯁꯤꯕꯅ ꯍꯦꯟꯃꯟꯈꯤꯕꯅ ꯊꯧꯕꯗ ꯆꯦꯟꯁꯤꯟꯗꯨꯅ ꯀꯣꯟꯁꯤꯜꯂꯨꯔꯦ꯫ ꯑꯗꯨꯒ ꯑꯃꯨꯛꯁꯨ ꯏꯀꯥꯏꯅ ꯊꯧꯕꯗ ꯌꯦꯡꯂꯒ, "ꯗꯥ ꯊꯧꯕ, ꯑꯩ ꯂꯨꯍꯣꯡꯕ ꯌꯥꯎꯕ ꯂꯥꯛꯄꯅꯦ, ꯆꯠꯂꯒꯦ꯫" ꯊꯧꯕ ꯀꯣꯜꯂꯤꯕꯗꯨ ꯊꯥꯗꯣꯛꯇꯦ꯫ ꯊꯧꯕꯅ ꯃꯈꯥ ꯇꯥꯔꯛꯏ, "ꯑꯩꯗꯤ ꯉꯁꯤꯒꯤ ꯅꯪ ꯊꯥꯗꯣꯛꯂꯔꯣꯏ, ꯁꯤꯗ ꯁꯨꯝ ꯊꯝꯂꯗꯧꯅꯤ꯫" ꯊꯣꯏꯁꯅꯥ ꯊꯧꯕꯕꯨ ꯐꯠ ꯏꯟꯊꯣꯛꯂꯝꯂꯒ ꯆꯠꯂꯒꯦ ꯍꯥꯏꯔꯝꯂꯒ ꯆꯠꯈ꯭ꯔꯦ꯫ ꯊꯧꯕꯁꯨ ꯃꯁꯥ ꯃꯊꯟꯇ ꯊꯣꯛꯈ꯭ꯔꯤꯕ ꯊꯧꯗꯣꯛꯇꯨ ꯅꯤꯡꯁꯤꯡꯂꯒ ꯏꯀꯥꯏꯖꯕ ꯐꯥꯎꯔꯛꯇꯨꯅ ꯑꯀꯣꯏꯕꯗ ꯀꯅꯥ ꯀꯅꯥ ꯂꯩ ꯍꯥꯏꯗꯨꯅ ꯌꯦꯡꯂꯝꯂꯒ ꯏꯃꯨꯡꯗ ꯆꯦꯟꯁꯤꯟꯈ꯭ꯔꯦ꯫ ꯅꯨꯃꯤꯗꯥꯡꯒꯤ ꯃꯇꯝꯅꯤ꯫ ꯊꯧꯕ ꯃꯦꯁꯦꯟꯖꯔꯗ ꯆꯪꯂꯒ, "ꯑꯣꯏ, ꯑꯩꯒꯤ ꯃꯤꯠꯂꯥꯎꯕꯤ, ꯂꯨꯍꯣꯡꯕ ꯍꯜꯂꯛꯑꯕꯣ?" ꯊꯣꯏꯁꯅꯥꯁꯨ ꯅꯣꯇꯤꯐꯤꯀꯦꯁꯟ ꯑꯃ ꯂꯥꯛꯄꯗꯨꯗ ꯆꯪꯁꯤꯟꯗꯨꯅ ꯌꯦꯡꯂꯨꯕꯗꯗꯤ ꯊꯧꯕꯒꯤ ꯑꯣꯏꯔꯝꯕꯗꯨꯗ ꯃꯣꯃꯣꯟ ꯇꯧꯔꯒ, "ꯍꯜꯂꯛꯇꯧꯔꯦ꯫" "ꯁꯠ ꯁꯠ ꯍꯜꯂꯛꯑꯣ, ꯑꯩ ꯅꯪ ꯍꯜꯂꯛꯄ ꯉꯥꯏꯔꯤꯅꯦ꯫" "ꯀꯗꯥꯏꯗ ꯉꯥꯏꯔꯤꯕ?" "ꯑꯩꯈꯣꯏ ꯊꯣꯡꯒꯥꯟꯗ꯫ ꯉꯁꯤꯗꯤ ꯅꯪ ꯌꯨꯝꯗ ꯍꯜꯍꯜꯂꯔꯣꯏ, ꯑꯩꯅ ꯐꯥꯍꯧꯔꯗꯧꯅꯤ꯫" "ꯉꯁꯤꯗꯤ ꯌꯥꯔꯣꯏ, ꯈꯔ ꯂꯩꯔꯒ ꯑꯣꯏꯅ ꯐꯥꯎꯑꯣꯕ꯫" "ꯌꯥꯗꯦ, ꯉꯁꯤ ꯐꯥꯍꯧꯔꯗꯧꯅꯤ꯫" "ꯍꯣꯔꯦꯟ ꯐꯥꯖꯔꯣ꯫ ꯑꯗꯣ ꯆꯠꯅꯕ ꯃꯤ ꯀꯧꯅꯔꯦ, ꯊꯣꯡꯒꯥꯟꯗ ꯉꯥꯏꯔꯝꯃꯣ꯫" ꯑꯁꯨꯝ ꯇꯧꯅ ꯊꯧꯕꯒ ꯊꯣꯏꯁꯅꯥꯒ ꯊꯃꯣꯏ ꯊꯃꯣꯏ ꯇꯤꯟꯅꯗꯨꯅ ꯅꯨꯡꯁꯤꯅꯈꯤ꯫